ꯑꯗꯣꯝ ꯈꯪꯕꯤꯕ꯭ꯔꯥ, ꯑꯩꯈꯣꯏꯅ ꯂꯩꯔꯤꯕ ꯒ꯭ꯔꯍ ꯑꯁꯤꯗ ꯁꯨꯞꯅꯒꯤ ꯂꯩꯕꯥꯛ ꯑꯃꯈꯛꯇꯤ ꯃꯄꯨ ꯄꯥꯟꯗꯦ, ꯍꯥꯏꯕꯗꯤ ꯒꯣꯚꯔꯟꯃꯦꯟꯠ ꯂꯩꯇꯦ? ꯃꯥꯅꯤ, ꯑꯗꯣꯝꯅ ꯇꯥꯔꯤꯕꯁꯦ ꯑꯁꯦꯡꯕꯅꯤ꯫ ꯍꯥꯏꯔꯤꯕ ꯂꯩꯕꯥꯛ ꯑꯁꯤꯗ ꯄ꯭ꯔꯥꯏꯝ ꯃꯤꯅꯤꯁꯇꯔ, ꯄ꯭ꯔꯦꯁꯤꯗꯦꯟꯠ ꯑꯃꯠꯇ ꯂꯩꯇꯦ꯫ ꯃꯁꯤꯒꯤꯁꯨ ꯃꯊꯛꯇ ꯅꯤꯡꯊꯧ ꯅꯠꯇ꯭ꯔꯒꯅ ꯃꯍꯥꯔꯥꯅꯤ ꯍꯥꯏꯕ ꯑꯃꯁꯨ ꯂꯩꯇꯦ꯫ ꯃꯁꯤꯕꯨ ꯑꯣꯏꯊꯣꯛꯄ ꯌꯥꯒꯗ꯭ꯔꯅꯦ ꯍꯥꯏꯕ ꯋꯥꯍꯪ ꯑꯁꯤ ꯑꯗꯣꯝ ꯁꯣꯏꯗꯅ ꯍꯪꯅꯤꯡꯂꯝꯒꯅꯤ꯫ ꯉꯁꯤ ꯇꯤꯝ ꯏꯔꯨꯂꯣꯡꯗꯒꯤ ꯃꯅꯤꯅ ꯃꯥꯂꯦꯝ ꯑꯁꯤꯗ ꯊꯣꯛꯂꯤꯕ ꯈ꯭ꯋꯥꯏꯗꯒꯤ ꯆꯥꯎꯕ ꯄꯣꯂꯤꯇꯤꯀꯦꯜ ꯏꯁꯨ ꯑꯃꯒꯤ ꯃꯇꯥꯡꯗ ꯄꯨꯗꯨꯅ ꯂꯥꯛꯆꯔꯤ꯫ Welcome to Antarctica. Antarctica ꯍꯥꯏꯔꯤꯕ ꯀꯣꯟꯇꯤꯅꯦꯟꯠ ꯑꯁꯤ ꯑꯩꯈꯣꯏꯒꯤ ꯒ꯭ꯔꯍ ꯑꯁꯤꯒꯤ ꯈ꯭ꯋꯥꯏꯗꯒꯤ ꯃꯈꯥ ꯊꯪꯕ ꯁꯔꯨꯛ, ꯍꯥꯏꯕꯗꯤ ꯁꯥꯎꯊ ꯄꯣꯜ ꯂꯣꯝꯗ ꯂꯩꯕ ꯌꯥꯝꯅ ꯁꯥꯊꯤꯅ ꯏꯪꯕ ꯑꯗꯨꯒꯨꯝꯂꯕ ꯃꯐꯝ ꯑꯃꯅꯤ꯫ ꯃꯐꯝ ꯑꯁꯤꯒꯤ ꯏꯪꯕꯒꯤ ꯆꯥꯡ ꯍꯥꯏꯕꯕꯨ -90 ꯗꯤꯒ꯭ꯔꯤ ꯁꯦꯜꯁꯤꯌꯁ ꯐꯥꯎꯕ ꯌꯧꯅ ꯏꯪꯉꯤ ꯍꯥꯏꯔꯤ꯫ ꯃꯐꯝ ꯑꯁꯤꯗ ꯆꯤꯛ ꯆꯤꯛ ꯂꯥꯎꯕ ꯎꯟꯒꯤ ꯑꯀꯟꯕ ꯅꯨꯡꯁꯤꯠꯁꯤꯡ ꯌꯥꯝꯅ ꯇꯣꯏꯅ ꯁꯤꯠꯂꯤ ꯍꯥꯏꯔꯤ꯫ ꯑꯃꯗꯤ ꯆꯍꯤ ꯆꯨꯞꯄ ꯅꯣꯡ ꯌꯥꯝꯅ ꯂꯤꯛꯅ ꯇꯥꯕ ꯃꯔꯝꯅ ꯃꯐꯝ ꯑꯁꯤꯕꯨ ꯗ ꯗ꯭ꯔꯥꯏꯌꯦꯁ ꯀꯣꯟꯇꯤꯅꯦꯟꯠ ꯍꯥꯏꯔꯒꯁꯨ ꯈꯪꯅꯔꯤ꯫ ꯑꯦꯟꯇꯥꯔꯛꯇꯤꯀꯥꯒꯤ ꯇꯣꯞ ꯇꯣꯞꯄ ꯃꯒꯨꯟ ꯑꯃꯒ ꯍꯥꯏꯔꯒꯗꯤ, ꯃꯐꯝ ꯑꯁꯤ ꯆꯍꯤ ꯑꯃꯗ ꯀꯥꯂꯦꯟ ꯊꯥꯒꯤ ꯃꯇꯝꯗ ꯊꯥ 6ꯇꯤ ꯅꯨꯡꯊꯤꯜꯒꯤ ꯃꯇꯝ ꯑꯣꯏꯔꯤ, ꯑꯗꯨꯒ ꯊꯥ 6 ꯑꯃꯅ ꯅꯨꯃꯤꯗꯥꯡꯒꯤ ꯃꯇꯝ ꯑꯣꯏꯗꯨꯅ ꯂꯩꯔꯤ꯫ ꯉꯁꯤ ꯉꯁꯤ ꯐꯥꯎꯕꯗ ꯑꯦꯟꯇꯥꯔꯛꯇꯤꯀꯥ ꯍꯥꯏꯔꯤꯕ ꯃꯍꯥꯗꯦꯁ ꯑꯁꯤꯗ ꯃꯤꯑꯣꯏꯕ ꯖꯥꯇꯤ ꯑꯃꯠꯇ ꯈꯨꯟꯗꯥ ꯂꯩꯇꯥꯗꯨꯅ ꯂꯩꯇ꯭ꯔꯤ꯫ ꯃꯁꯤ ꯄꯨꯝꯅꯃꯛꯁꯤ ꯐꯅ ꯑꯣꯏꯗꯨꯅꯁꯨ ꯑꯦꯟꯇꯥꯔꯛꯇꯤꯀꯥ ꯍꯥꯏꯔꯤꯕ ꯀꯣꯟꯇꯤꯅꯦꯟꯠ ꯑꯁꯤꯕꯨ ꯈꯨꯗꯨꯝ ꯆꯟꯁꯤꯟꯅꯕ ꯃꯥꯂꯦꯝꯁꯤꯗ ꯂꯩꯔꯤꯕ ꯁꯛꯇꯤ ꯂꯩꯕ ꯂꯩꯕꯥꯛ ꯀꯌꯥ ꯑꯃꯅ ꯅꯤꯡꯉꯥꯏ ꯁꯪꯗꯥꯅꯕꯗꯤ ꯂꯦꯞꯇ꯭ꯔꯤ꯫ ꯃꯇꯥꯡ ꯑꯁꯤꯗ ꯌꯥꯝꯅ ꯅꯣꯛꯅꯤꯡꯂꯤꯕꯗꯤ, ꯄꯇꯥ ꯂꯩꯇꯕ ꯃꯐꯝ ꯑꯁꯦ ꯍꯥꯏꯔꯤꯕ ꯂꯩꯕꯥꯛꯁꯤꯡ ꯑꯁꯤꯅ ꯃꯈꯣꯏ ꯃꯁꯦꯜꯒꯤ ꯃꯔꯛꯇ ꯑꯩꯒꯤ ꯑꯩꯒꯤ ꯁꯔꯨꯛꯅꯤ ꯍꯥꯏꯗꯨꯅ ꯌꯦꯟꯊꯣꯛꯅꯔꯤꯕ ꯑꯁꯤꯅꯤ꯫ ꯃꯁꯤꯗ ꯑꯩꯈꯣꯏꯅ ꯈꯪꯖꯤꯟꯕ ꯌꯥꯕ ꯑꯃ ꯍꯥꯏꯔꯒꯗꯤ, ꯃꯤꯅ ꯂꯩꯅꯕ ꯉꯝꯗꯕ ꯑꯁꯨꯛ ꯅꯥꯇꯩ ꯆꯥꯗꯕ ꯃꯐꯝ ꯑꯁꯦ ꯀꯔꯤꯒꯤꯗꯃꯛ ꯂꯩꯕꯥꯛꯁꯤꯡ ꯑꯁꯤꯅ ꯑꯁꯨꯛ ꯌꯥꯝꯅ ꯃꯤꯇꯥꯔꯤꯕ? ꯃꯔꯝ ꯑꯃꯗꯤ ꯁꯣꯏꯗꯅ ꯂꯩꯐꯝ ꯊꯣꯛꯇꯕꯔꯥ? ꯚꯤꯗꯤꯑꯣ ꯑꯁꯤꯒꯤ ꯑꯔꯣꯏꯕ ꯁꯔꯨꯛꯇ ꯀꯔꯤ ꯃꯔꯝꯒꯤꯅꯣ ꯍꯥꯏꯕꯗꯨ ꯁꯣꯏꯗꯅ ꯄꯥꯎꯈꯨꯝ ꯄꯤꯖꯒꯦ꯫ ꯃꯔꯛ ꯑꯁꯤꯗ ꯀꯔꯝ ꯀꯔꯝꯕ ꯁꯛꯇꯤ ꯂꯩꯕ ꯂꯩꯕꯥꯛꯁꯤꯡꯅ ꯀꯣꯟꯇꯤꯅꯦꯟꯠ ꯑꯁꯤꯕꯨ ꯈꯨꯗꯨꯝ ꯆꯟꯁꯤꯟꯅꯕ ꯀꯔꯤ ꯀꯔꯤ ꯂꯥꯂꯣꯡ ꯌꯥꯠꯂꯤꯕꯒꯦ ꯍꯥꯏꯕꯒꯤ ꯃꯇꯥꯡꯗ ꯍꯥꯟꯅ ꯂꯥꯛꯆꯒꯦ꯫ ꯑꯉꯟꯕ ꯏꯇꯤꯍꯥꯁꯀꯤ ꯁꯔꯨꯛꯇ ꯆꯥꯎꯔꯥꯛꯅ 350 BC ꯑꯗꯨꯋꯥꯏꯗ ꯒ꯭ꯔꯤꯛꯁꯤꯡꯅ ꯑꯩꯈꯣꯏꯒꯤ ꯄ꯭ꯔꯤꯊꯤꯕꯤ ꯑꯁꯤꯒꯤ ꯑꯋꯥꯡ ꯊꯪꯕ ꯁꯔꯨꯛ ꯑꯁꯤꯕꯨ ꯑꯥꯔꯛꯇꯣꯁ, ꯑꯗꯨꯒ ꯃꯈꯥ ꯊꯪꯕ ꯁꯔꯨꯛ ꯑꯁꯤꯕꯨꯅ ꯑꯟꯇꯥꯔꯛꯇꯣꯁ ꯍꯥꯏꯅ ꯈꯪꯅꯔꯝꯃꯤ꯫ ꯃꯁꯤꯗꯒꯤ ꯀꯣꯟꯇꯤꯅꯦꯟ ꯑꯁꯤꯒꯤ ꯃꯃꯤꯡ ꯑꯁꯤꯕꯨ ꯑꯦꯟꯇꯥꯔꯛꯇꯤꯀꯥ ꯍꯥꯏꯅ ꯊꯣꯟꯈꯤ꯫ ꯑꯦꯟꯇꯥꯔꯛꯇꯤꯀꯥꯗ ꯃꯤꯑꯣꯏꯕꯅ ꯏꯍꯥꯟ ꯍꯥꯟꯅ ꯈꯣꯡꯗꯥꯈꯤꯕꯁꯤ 1890 ꯑꯗꯨꯋꯥꯏꯗꯅꯤ꯫ ꯑꯗꯨꯕꯨ ꯃꯁꯤꯗꯒꯤ ꯆꯍꯤ 100ꯃꯨꯛꯀꯤ ꯃꯃꯥꯡꯗ ꯂꯩꯕꯥꯛ ꯑꯌꯥꯝꯕꯅ ꯄ꯭ꯔꯤꯊꯤꯕꯤꯒꯤ ꯈꯥ ꯊꯪꯕ ꯁꯔꯨꯛ ꯑꯁꯤ ꯂꯝ ꯑꯃꯗꯤ ꯁꯣꯏꯗꯅ ꯂꯩꯔꯝꯕ ꯌꯥꯏ ꯈꯟꯗꯨꯅ ꯃꯦꯞ ꯌꯦꯛꯄ ꯃꯇꯝꯗ ꯃꯐꯝ ꯑꯁꯤꯕꯨ ꯇꯦꯔꯥꯁ ꯑꯁꯇ꯭ꯔꯦꯂꯤꯁ ꯏꯟꯀꯣꯒꯅꯤꯇꯣ ꯍꯥꯏꯅ ꯏꯗꯨꯅ ꯇꯥꯛꯂꯝꯈꯤ꯫ 1773ꯗ ꯖꯦꯝꯁ ꯀꯨꯛ ꯀꯧꯕ ꯕ꯭ꯔꯤꯇꯤꯁ ꯅꯦꯚꯦꯜ ꯑꯣꯐꯤꯁꯔ ꯑꯃꯅ ꯏꯍꯥꯟ ꯍꯥꯟꯅ ꯑꯟꯇꯥꯔꯛꯇꯤꯛ ꯁꯔꯀꯜ ꯑꯁꯤꯒꯤ ꯈꯥ ꯊꯪꯕ ꯁꯔꯨꯛ ꯑꯁꯤꯗ ꯆꯠꯄꯒꯤ ꯈꯣꯡꯆꯠ ꯑꯃ ꯃꯍꯥꯛꯅ ꯍꯧꯈꯤ꯫ ꯑꯗꯨꯕꯨ ꯃꯐꯝ ꯑꯗꯨꯒꯤ ꯌꯥꯝꯅ ꯁꯥꯊꯤꯅ ꯏꯪꯕ ꯑꯃꯗꯤ ꯌꯥꯝꯅ ꯀꯟꯕ ꯑꯏꯪꯕ ꯅꯨꯡꯁꯤꯠꯁꯤꯡ ꯁꯤꯠꯄ ꯃꯔꯝꯅ ꯑꯟꯇꯥꯔꯛꯇꯤꯀꯥ ꯌꯧꯒꯗꯕ ꯀꯤꯂꯣꯃꯤꯇꯔ 130ꯔꯣꯝ ꯋꯥꯠꯂꯤꯉꯩꯗ ꯃꯍꯥꯛ ꯃꯃꯥꯏ ꯂꯩꯗꯨꯅ ꯍꯜꯂꯛꯈꯤ꯫ ꯑꯦꯟꯇꯥꯔꯛꯇꯤꯀꯥꯒꯤ ꯂꯩꯃꯥꯏꯗ ꯈꯣꯡꯗꯥꯈꯤꯕ ꯏꯍꯥꯟ ꯍꯥꯟꯕ ꯃꯤꯁꯛ ꯑꯗꯨ ꯀꯅꯥꯅꯣ ꯍꯥꯏꯕꯒꯤ ꯋꯥꯐꯝ ꯑꯁꯤꯗꯤ ꯉꯁꯤꯁꯨ ꯅꯥꯈꯩ ꯁꯦꯡꯗꯅ ꯑꯗꯨꯃꯛ ꯂꯩꯔꯤ꯫ ꯑꯗꯨꯕꯨ ꯃꯤꯁꯛ ꯑꯍꯨꯝꯒꯤ ꯃꯃꯤꯡꯗꯤ ꯄꯟꯕ ꯌꯥꯏ꯫ British American zone Davis, Norwegian ꯀꯥꯔꯁꯇꯤꯟ ꯑꯃꯗꯤ ꯅ꯭ꯌꯨ ꯖꯤꯂꯦꯟꯗꯒꯤ ꯑꯂꯦꯛꯖꯦꯟꯗꯔ ꯄꯟꯕ ꯌꯥꯏ꯫ 90ꯁꯀꯤ ꯑꯉꯟꯕ ꯁꯔꯨꯛꯇꯒꯤ ꯑꯟꯇꯥꯔꯛꯇꯤꯀꯥ ꯍꯥꯏꯔꯤꯕ ꯃꯍꯥꯗꯦꯁ ꯑꯁꯤꯗ ꯌꯧꯕ ꯉꯝꯅꯔꯛꯈꯤ ꯑꯃꯗꯤ ꯍꯥꯟꯅ ꯈꯪꯅꯔꯝꯗꯕ ꯑꯀꯨꯞꯄ ꯀꯌꯥ ꯑꯃ ꯃꯐꯝ ꯑꯁꯤꯒꯤ ꯃꯔꯝꯗ ꯈꯪꯕ ꯍꯧꯅꯔꯛꯈꯤ꯫ ꯃꯁꯤꯗꯒꯤ ꯃꯥꯂꯦꯝ ꯑꯁꯤꯗ ꯂꯩꯔꯤꯕ ꯁꯛꯇꯤ ꯂꯩꯕ ꯂꯩꯕꯥꯛ ꯀꯌꯥ ꯑꯃꯅ ꯃꯁꯥ ꯃꯁꯥꯒꯤ ꯃꯐꯝ ꯑꯁꯤꯗ ꯃꯤꯠꯌꯦꯡ ꯆꯪꯕ ꯍꯧꯅꯔꯛꯈꯤ ꯑꯃꯗꯤ ꯂꯝ ꯀꯟꯕꯒꯤ ꯊꯕꯛ ꯆꯠꯊꯅꯔꯛꯈꯤ꯫ ꯍꯥꯏꯔꯤꯕ ꯂꯩꯕꯥꯛꯁꯤꯡ ꯑꯗꯨꯗꯤ ꯃꯤꯡ ꯑꯣꯏꯅ ꯄꯜꯂꯕꯗ Argentina, Chile, Norway, Australia, France, United kingdom ꯑꯃꯗꯤ ꯅ꯭ꯌꯨ ꯖꯤꯂꯦꯟꯅꯤ꯫ ꯍꯥꯏꯔꯤꯕ ꯂꯩꯕꯥꯛꯁꯤꯡ ꯑꯁꯤꯅ ꯑꯟꯇꯥꯔꯛꯇꯤꯀꯥꯕꯨ ꯄꯥꯝꯅꯕ ꯑꯁꯨꯝ ꯑꯁꯨꯝ ꯍꯦꯟꯒꯠꯂꯛꯄꯗꯒꯤ ꯃꯁꯥ ꯃꯁꯥꯒꯤ ꯑꯣꯏꯕ ꯁ꯭ꯇ꯭ꯔꯦꯇꯦꯖꯤ ꯀꯌꯥ ꯑꯃ ꯄꯨꯊꯣꯛꯇꯨꯅ ꯂꯩꯕꯥꯛ ꯑꯁꯤꯕꯨ ꯈꯨꯗꯨꯝ ꯆꯟꯅꯕ ꯍꯣꯠꯅꯅꯔꯛꯈꯤ꯫ ꯑꯥꯔꯖꯦꯟꯇꯤꯅꯥ ꯍꯥꯏꯔꯤꯕ ꯂꯩꯕꯥꯛ ꯑꯁꯤꯁꯨ ꯌꯥꯝꯅ ꯅꯣꯛꯅꯤꯡꯕ ꯑꯥꯏꯗꯤꯌꯥ ꯑꯃ ꯄꯨꯊꯣꯔꯛꯈꯤ꯫ ꯃꯈꯣꯏꯅ ꯊꯥ 7 ꯁꯨꯔꯕꯤ ꯃꯤꯔꯣꯟꯕꯤ ꯅꯨꯄꯤ ꯑꯃ ꯑꯟꯇꯥꯔꯛꯇꯤꯀꯥꯗ ꯊꯥꯈꯤ꯫ ꯃꯁꯤꯒꯤ ꯃꯔꯝ ꯍꯥꯏꯕꯕꯨ ꯑꯟꯇꯥꯔꯛꯇꯤꯀꯥꯗ ꯏꯍꯥꯟ ꯍꯥꯟꯅ ꯄꯣꯛꯈꯤꯕ ꯃꯤꯁꯛ ꯑꯗꯣ ꯑꯥꯔꯖꯦꯟꯇꯥꯏꯟꯅꯤ ꯍꯥꯏꯅꯕꯒꯤꯗꯃꯛꯇꯅꯤ꯫ ꯑꯗꯨꯕꯨ 1939ꯗ ꯑꯗꯣꯜꯐ ꯍꯤꯠꯂꯔꯒꯤ ꯃꯤꯠꯌꯦꯡ ꯃꯈꯥꯗ ꯖꯔꯃꯟꯁꯤꯡꯁꯨ ꯑꯟꯇꯥꯔꯛꯇꯤꯀꯥꯗ ꯑꯦꯛꯁꯄꯤꯗꯤꯁꯟ ꯑꯃ ꯁꯤꯟꯈꯤ꯫ ꯃꯈꯣꯏꯅ ꯑꯦꯔꯣꯄ꯭ꯂꯦꯟꯁꯤꯡ ꯁꯤꯖꯤꯟꯅꯗꯨꯅ ꯑꯟꯇꯥꯔꯛꯇꯤꯀꯥꯒꯤ ꯃꯐꯝꯁꯤꯡꯒꯤ ꯐꯣꯇꯣ ꯂꯧꯔꯕ ꯃꯇꯨꯡ, ꯁ꯭ꯋꯥꯁꯇꯤꯀꯥ ꯍꯥꯏꯕꯗꯤ ꯖꯔꯃꯟ ꯅꯥꯖꯤꯁꯤꯡꯒꯤ ꯁꯤꯝꯕꯣꯜ ꯑꯗꯣ ꯑꯦꯔꯣꯄ꯭ꯂꯦꯟ ꯑꯗꯨꯗꯒꯤ ꯊꯥꯗꯗꯨꯅ, ꯁꯤꯝꯕꯣꯜ ꯑꯗꯨꯅ ꯇꯥꯔꯤꯕ ꯃꯐꯝꯁꯤꯡ ꯑꯗꯨ ꯖꯔꯃꯟꯒꯤ ꯁꯔꯨꯛꯅꯤ ꯍꯥꯏꯅ ꯂꯥꯎꯊꯣꯛꯈꯤ꯫ ꯃꯌꯥꯝ, ꯑꯗꯣꯜꯐ ꯍꯤꯠꯂꯔꯒꯤ ꯃꯇꯧ ꯑꯁꯤꯒꯨꯝ ꯑꯩꯈꯣꯏꯁꯨ ꯇꯧꯕ ꯌꯥꯔꯝꯂꯒꯗꯤ ꯀꯨꯝꯍꯩꯗꯤ ꯁꯣꯏꯗꯅ ꯇꯥꯔꯝꯒꯅꯤ꯫ ꯄ꯭ꯔꯤꯊꯤꯕꯤꯒꯤ ꯑꯅꯤꯁꯨꯕ ꯂꯥꯟꯖꯥꯎꯒꯤ ꯃꯇꯨꯡꯗꯒꯤꯗꯤ ꯑꯟꯇꯥꯔꯛꯇꯤꯀꯥꯗ ꯄꯔꯃꯤꯅꯦꯟ ꯔꯤꯁꯔꯆ ꯁ꯭ꯇꯦꯁꯟꯁꯤꯡ ꯍꯥꯡꯕ ꯍꯧꯅꯔꯛꯈꯤ꯫ ꯃꯁꯤꯒꯤ ꯃꯔꯝ ꯍꯥꯏꯕꯕꯨ ꯂꯩꯕꯥꯛꯁꯤꯡ ꯑꯗꯨꯒꯤ ꯃꯁꯥ ꯃꯁꯥꯒꯤ ꯁꯔꯨꯛꯅꯤ ꯍꯥꯏꯅ ꯇꯥꯛꯆꯅꯕꯒꯤꯗꯃꯛꯇꯅꯤ꯫ ꯑꯗꯨꯒ ꯃꯁꯤꯒꯤ ꯃꯔꯨꯝꯗ ꯄꯣꯂꯤꯇꯤꯀꯦꯜ ꯁ꯭ꯇ꯭ꯔꯦꯇꯦꯖꯤ ꯀꯌꯥ ꯑꯃꯁꯨ ꯂꯣꯠꯇꯨꯅ ꯌꯥꯎꯔꯤꯕꯅꯤ꯫ ꯃꯔꯛ ꯑꯁꯤꯗ ꯁꯣꯚꯤꯌꯦꯠ ꯌꯨꯅꯤꯌꯟꯅ 1950ꯗ ꯃꯦꯃꯣꯔꯦꯟꯗꯝ ꯑꯃ ꯊꯣꯛꯇꯨꯅ ꯃꯈꯣꯏꯒꯤ ꯑꯌꯥꯕ ꯌꯥꯎꯗꯅ ꯑꯟꯇꯥꯔꯛꯇꯤꯀꯥꯗ ꯂꯝ ꯀꯟꯕ ꯌꯥꯔꯣꯏ ꯍꯥꯏꯅ ꯂꯥꯎꯊꯣꯛꯈꯤ꯫ ꯍꯥꯏꯔꯤꯕ ꯃꯇꯝ ꯑꯗꯨ ꯁꯣꯚꯤꯌꯦꯠ ꯌꯨꯅꯤꯌꯟꯒ ꯑꯃꯦꯔꯤꯀꯥꯒꯤ ꯃꯔꯛꯇ ꯌꯥꯝꯅ ꯀꯟꯕ ꯀꯣꯜ ꯋꯥꯔ ꯇꯧꯔꯤꯉꯩ ꯃꯇꯝꯅꯤ꯫ ꯆꯍꯤ ꯈꯔ ꯂꯩꯔꯕ ꯃꯇꯨꯡ ꯑꯃꯦꯔꯤꯀꯥꯅ ꯂꯨꯆꯤꯡꯗꯨꯅ ꯂꯩꯕꯥꯛ ꯀꯌꯥ ꯑꯃ ꯆꯨꯡꯁꯤꯟꯅꯗꯨꯅ ꯑꯟꯇꯥꯔꯛꯇꯤꯛ ꯇ꯭ꯔꯤꯇꯤ ꯁꯥꯏꯟ ꯇꯧꯅꯈꯤ꯫ ꯍꯥꯏꯔꯤꯕ ꯌꯥꯅꯆꯦ ꯑꯁꯤꯗ ꯄꯟꯕ ꯌꯥꯕ ꯍꯥꯏꯔꯒꯗꯤ, ꯑꯟꯇꯥꯔꯛꯇꯤꯀꯥꯗ ꯁꯥꯏꯟꯇꯤꯐꯤꯛ ꯔꯤꯁꯔꯆ ꯇꯧꯕ ꯃꯇꯝꯗ ꯂꯩꯕꯥꯛ ꯑꯃꯠꯇꯅ ꯑꯌꯦꯠꯄ ꯄꯤꯗꯕ, ꯑꯗꯨꯒ ꯔꯤꯁꯔꯆꯁꯤꯡ ꯑꯗꯨꯗꯒꯤ ꯐꯪꯂꯛꯂꯤꯕ ꯏꯟꯐꯣꯔꯃꯦꯁꯟꯁꯤꯡ ꯑꯗꯨ ꯂꯩꯕꯥꯛ ꯄꯨꯟꯅ ꯁꯤꯌꯔ ꯇꯧꯃꯤꯟꯅꯕ ꯍꯥꯏꯕ ꯑꯁꯤꯅꯤ꯫ ꯍꯥꯏꯔꯤꯕ ꯇ꯭ꯔꯤꯇꯤ ꯑꯁꯦ 2048 ꯐꯥꯎꯕ ꯈꯛꯇꯒꯤꯅꯤ꯫ ꯃꯁꯤꯒꯤ ꯃꯇꯨꯡꯗꯒꯤꯗꯤ ꯑꯟꯇꯥꯔꯛꯇꯤꯀꯥꯒꯤ ꯃꯔꯥꯏꯕꯛ ꯑꯁꯤ ꯀꯔꯤ ꯑꯣꯏꯒꯅꯤ ꯍꯥꯏꯕꯗꯨ ꯅꯣꯡꯗꯝꯕꯒꯤ ꯅꯣꯡꯗꯝꯈꯣꯜ ꯉꯥꯏꯕ ꯇꯥꯔꯤ꯫ ꯍꯥꯏꯔꯤꯕ ꯌꯥꯅꯆꯦ ꯑꯁꯤꯒꯤ ꯃꯔꯝꯅꯅꯤ ꯉꯁꯤ ꯐꯥꯎꯕꯗ ꯑꯟꯇꯥꯔꯛꯇꯤꯀꯥꯗ ꯁꯥꯏꯟꯇꯤꯐꯤꯛ ꯔꯤꯁꯔꯆ ꯅꯠꯇꯅ ꯑꯇꯣꯞꯄ ꯄꯣꯂꯤꯇꯤꯀꯦꯜꯒꯤ ꯊꯕꯛ ꯑꯃꯠꯇ ꯉꯁꯤ ꯐꯥꯎꯕ ꯇꯧꯕ ꯌꯥꯗ꯭ꯔꯤꯕꯁꯤ꯫ ꯃꯁꯤꯅ ꯃꯔꯝ ꯑꯣꯏꯔꯒꯅꯤ ꯉꯁꯤ ꯐꯥꯎꯕꯗ ꯑꯟꯇꯥꯔꯛꯇꯤꯀꯥꯗ ꯒꯣꯚꯔꯟꯃꯦꯟꯠ ꯑꯃꯠꯇ ꯁꯦꯝꯗ꯭ꯔꯤꯕꯁꯤ꯫ ꯅꯪ ꯑꯩꯅ ꯂꯩꯔꯤꯕ ꯑꯩꯈꯣꯏꯒꯤ ꯚꯥꯔꯠ, ꯏꯟꯗꯤꯌꯥ ꯑꯁꯤꯁꯨ ꯃꯣꯜꯂꯤ ꯃꯣꯜꯂꯤ ꯑꯗꯨꯝ ꯌꯥꯕꯅꯤ ꯍꯥꯏꯕꯁꯤ ꯏꯇꯤꯍꯥꯁꯅ ꯁꯥꯈꯤꯅꯤ꯫ ꯑꯍꯥꯟꯕꯗꯗꯤ ꯑꯩꯈꯣꯏꯒꯤ ꯂꯩꯕꯥꯛ ꯑꯁꯤꯅ ꯑꯟꯇꯥꯔꯛꯇꯤꯛ ꯇ꯭ꯔꯤꯇꯤꯒꯤ ꯃꯥꯌꯣꯛꯇ ꯂꯩꯔꯝꯈꯤ ꯑꯃꯗꯤ UNꯗ ꯑꯃꯗꯤ ꯌꯨꯅꯥꯏꯇꯦꯗ ꯅꯦꯁꯟꯁꯇ ꯏꯁꯨ ꯑꯁꯤꯒꯤ ꯃꯔꯝꯗ ꯌꯦꯡꯁꯤꯟꯕꯤꯅꯕ ꯀꯟꯅ ꯇꯛꯁꯤꯟꯈꯤ꯫ ꯑꯗꯨꯕꯨ 1981ꯒꯤ ꯂꯣꯏꯁꯤꯜꯂꯛꯄ ꯁꯔꯨꯛꯇ ꯏꯟꯗꯤꯌꯥꯁꯨ ꯌꯥꯝꯅ ꯂꯣꯠꯅ ꯑꯟꯇꯥꯔꯛꯇꯤꯀꯥꯗ ꯑꯦꯛꯁꯄꯤꯗꯤꯁꯟ ꯑꯃ ꯁꯤꯟꯈꯤ꯫ ꯍꯥꯏꯔꯤꯕ ꯑꯦꯛꯁꯄꯤꯗꯤꯁꯟ ꯑꯗꯨ ꯃꯥꯏ ꯄꯥꯛꯅ ꯆꯠꯊꯈꯤ, ꯑꯗꯨꯕꯨ ꯀꯣꯟꯅꯊꯪꯗ ꯃꯥꯂꯦꯝꯒꯤ ꯂꯩꯕꯥꯛꯁꯤꯡ ꯈꯪꯅꯔꯛꯇꯨꯅ ꯃꯩ ꯍꯧꯅ ꯁꯥꯎꯅꯔꯛꯈꯤ꯫ ꯃꯁꯤꯗꯒꯤ ꯀꯥꯏꯅꯊꯪꯗ ꯏꯟꯗꯤꯌꯥꯁꯨ ꯑꯟꯇꯥꯔꯛꯇꯤꯛ ꯇ꯭ꯔꯤꯇꯤ ꯑꯁꯤꯗ ꯁꯥꯏꯟ ꯇꯧꯅꯕ ꯌꯥꯎꯈꯤ꯫ ꯂꯣꯏꯁꯤꯜꯂꯛꯄꯗ, ꯑꯟꯇꯥꯔꯇꯤꯀꯥꯕꯨ ꯃꯥꯂꯦꯝꯒꯤ ꯂꯩꯕꯥꯛꯁꯤꯡ ꯑꯁꯤꯅ ꯑꯁꯨꯛ ꯌꯥꯝꯅ ꯄꯥꯝꯅꯔꯤꯕꯁꯤ ꯀꯔꯤꯒꯤꯅꯣ ꯍꯥꯏꯕꯒꯤ ꯃꯇꯥꯡ ꯑꯗꯨ ꯑꯩꯍꯥꯛ ꯍꯥꯏꯖꯔꯛꯂꯒꯦ꯫ ꯑꯦꯟꯇꯥꯔꯇꯤꯀꯥ ꯍꯥꯏꯔꯤꯕ ꯀꯣꯟꯇꯤꯅꯦꯟ ꯑꯁꯤ ꯑꯆꯧ ꯑꯆꯧꯕ ꯃꯩꯒꯤ ꯆꯤꯡ, ꯍꯥꯏꯕꯗꯤ ꯚꯣꯜꯀꯦꯅꯣ ꯌꯥꯝꯅ ꯂꯩ꯫ ꯑꯗꯨꯒ ꯍꯥꯏꯔꯤꯕ ꯚꯣꯜꯀꯦꯅꯣꯁꯤꯡ ꯑꯁꯦ ꯗꯥꯏꯃꯟ ꯑꯃꯗꯤ ꯁꯅꯥ ꯃꯄꯥꯛ ꯃꯄꯥꯛꯀꯤ ꯐꯦꯛꯇ꯭ꯔꯤꯅꯤ ꯍꯥꯏꯕꯗ ꯍꯥꯏꯃꯟꯕ ꯊꯣꯛꯂꯔꯣꯏ꯫ ꯃꯁꯤꯒꯤꯁꯨ ꯃꯊꯛꯇ ꯑꯟꯇꯥꯔꯇꯤꯀꯥꯒꯤ ꯂꯩꯅꯨꯡꯁꯤꯡ ꯑꯁꯤ ꯊꯥꯎꯇꯅ ꯄꯤꯛ ꯊꯜꯂꯤ, ꯑꯗꯨꯒ ꯊꯥꯎ ꯍꯥꯏꯕꯗꯤ ꯑꯗꯣꯝꯅꯁꯨ ꯍꯦꯟꯅ ꯈꯪꯕꯤꯔꯕꯗꯨꯅꯤ, ꯄꯩꯁꯥ ꯍꯥꯏꯕꯅꯤ꯫ ꯊꯥꯎ ꯂꯩꯔꯕꯗꯤ ꯄꯩꯁꯥ ꯂꯩꯔꯦ꯫ ꯑꯗꯨꯕꯨ ꯃꯌꯥꯝꯗ ꯑꯩꯍꯥꯛꯅ ꯍꯥꯏꯖꯅꯤꯡꯂꯤꯕꯗꯤ, ꯍꯣꯏ, ꯂꯩꯕꯥꯛ ꯀꯌꯥ ꯑꯃꯅ ꯑꯦꯟꯇꯥꯔꯇꯤꯀꯥꯒꯤꯗꯃꯛ ꯉꯁꯤ ꯈꯠꯅꯔꯤ, ꯁꯥꯎꯅꯔꯤ꯫ ꯑꯗꯨꯕꯨ ꯑꯩꯈꯣꯏꯅ ꯀꯥꯎꯔꯣꯏꯗꯕꯗꯤ, ꯍꯥꯏꯔꯤꯕ ꯂꯩꯕꯥꯛꯁꯤꯡ ꯑꯁꯤꯅꯁꯨꯅꯤ ꯃꯐꯝ ꯑꯁꯤꯕꯨ ꯑꯁꯨꯛꯀꯤ ꯃꯇꯤꯛ ꯄꯥꯝꯃꯨꯖꯅ ꯆꯦꯛꯁꯤꯟꯅ ꯉꯥꯛ ꯁꯦꯟꯖꯔꯤꯕꯁꯤ꯫ ꯃꯥꯅꯤ, ꯑꯦꯟꯇꯥꯔꯇꯤꯀꯥꯗ ꯂꯩꯔꯤꯕ ꯎꯟꯁꯤꯡ ꯑꯁꯦ ꯒ꯭ꯂꯣꯕꯦꯜ ꯋꯥꯔꯃꯤꯡꯅ ꯃꯔꯝ ꯑꯣꯏꯔꯒ ꯅꯣꯡꯃ ꯅꯣꯡꯃꯒꯤ ꯑꯁꯨꯝ ꯑꯁꯨꯝ ꯁꯧꯗꯣꯔꯛꯄ ꯂꯦꯞꯇ꯭ꯔꯤ꯫ ꯑꯁꯨꯝꯅ ꯑꯁꯨꯝ ꯍꯥꯏꯔꯤꯕ ꯎꯟꯁꯤꯡ ꯑꯁꯤ ꯁꯧꯗꯣꯔꯛꯄ ꯇꯥꯔꯒꯗꯤ, ꯃꯐꯝ ꯑꯁꯤꯗ ꯂꯩꯖꯔꯤꯕ ꯃꯔꯥꯜ ꯂꯩꯖꯗ꯭ꯔꯕ ꯁꯥ ꯉꯥ, ꯖꯤꯕ ꯄꯥꯟꯕ ꯀꯌꯥ ꯑꯃꯗꯤ ꯈꯥꯃꯨꯊꯛꯇ ꯃꯥꯂꯦꯝ ꯑꯁꯤꯒꯤ ꯂꯩꯃꯥꯏꯗꯒꯤ ꯃꯨꯠꯈꯤꯒꯗꯧꯔꯤꯕꯅꯤ꯫ So, let's save Antarctica. ꯄꯨꯝꯅꯃꯛꯄꯨ ꯈꯨꯔꯨꯝꯖꯔꯤ꯫